पे आते नहीं फिर से, IAL से। कांपते ही। ꯀꯗꯥꯏ? ꯕꯣꯂꯥ ꯁꯤꯚꯤꯜꯅ ꯀꯥꯞꯂꯦ, ꯃꯥꯝ ꯁꯥꯎꯕ ꯀꯥꯞꯂꯣ꯫ ꯕꯣꯂꯥꯅ, ꯕꯣꯂꯥ ꯍꯣꯏ ꯑꯅ ꯆꯤꯒꯣꯠꯅ ꯅꯨꯡꯉꯥꯏꯇꯦ꯫ ꯏꯇꯥꯎ ꯌꯥ꯫ ꯑꯣꯏ, ꯏꯇꯥꯎ! ꯀꯗꯥꯏ ꯆꯠꯀꯦ ꯍꯥꯏꯕꯅꯣ? ꯁꯦ ꯆꯠ꯫ ꯀꯗꯥꯏ ꯆꯠꯀꯦ ꯍꯥꯏꯕ꯭ꯔꯣ? ꯑꯩꯁꯨ ꯂꯥꯛꯅꯤꯡꯉꯦ꯫ ꯏꯝꯐꯥꯜ ꯎꯗꯕ ꯀꯨꯏꯔꯦ ꯑꯗꯨꯗꯒꯣ꯫ ꯑꯦ, ꯌꯥꯏꯉꯪꯄꯣꯛꯄꯤ꯫ ꯑꯩꯈꯣꯏ ꯌꯥꯏꯉꯪꯄꯣꯛꯄꯤ ꯎꯗꯕ ꯀꯨꯏꯈ꯭ꯔꯦ꯫ ꯍꯣ, ꯂꯣꯏ, ꯂꯣꯏ ꯇꯧ꯫ ꯂꯝꯕꯤꯗ ꯒꯥꯔꯤ ꯊꯧꯕ ꯅꯨꯄꯥ꯫ ꯇꯥꯗꯕ꯭ꯔꯣ? गाली बोलते पोते गाली, चमता होते गाती हो। ꯂꯥꯟꯁꯦ ꯇꯣꯛꯈ꯭ꯔꯁꯦ꯫ ꯑꯣ, ꯂꯥꯟꯁꯦ ꯇꯣꯛꯂꯁꯦ, ꯅꯨꯡꯉꯥꯏꯇ꯭ꯔꯦ꯫ ꯅꯈꯣꯏꯁꯨ ꯋꯥꯒꯅꯤ, ꯑꯩꯈꯣꯏꯁꯨ ꯋꯥꯔꯦ꯫ ꯅꯨꯡꯉꯥꯏ ꯅꯨꯡꯉꯥꯏꯅ, ꯆꯝꯅ ꯆꯝꯅ, ꯂꯤꯅ ꯂꯤꯅ ꯂꯩꯔꯁꯦ꯫ ꯆꯠ, ꯆꯦꯡ ꯆꯤꯛꯄ꯫ ꯆꯠꯇꯦ꯫ ꯋꯥꯜ ꯇꯥ ꯆꯠ꯫ ꯆꯥꯏ ꯇꯥ꯫ ꯍꯧ ꯂꯣꯏ ꯂꯣꯏꯌꯨ꯫ ਓਏ ꯏꯇꯥꯎ꯫ ꯑꯟꯗꯣꯟ ꯕꯨꯠ ꯀꯤꯠꯇꯥ꯫ ꯑꯣꯏ ꯏꯇꯥꯎꯁꯥ! ꯑꯣꯏ ꯏꯇꯥꯎꯁꯥ! ꯇꯥꯗꯕ꯭ꯔꯥ? ꯆꯨ, ꯑꯖꯥ ꯆꯟ ꯁꯩ꯫ ꯂꯥꯎꯒꯅꯨ ꯍꯦ꯫ ꯄꯪꯂꯥꯎ ꯂꯥꯎꯒꯅꯨꯅꯦ꯫ ꯐꯠꯇꯦꯟ ꯀꯩꯍꯧꯗꯦ꯫ ꯑꯣꯏ ꯏꯇꯥꯎ!